ꯉꯁꯤꯃꯛ ꯑꯩꯈꯣꯏꯒꯤ ꯅꯣꯡꯁꯨꯝꯒꯤ ꯆꯤꯡꯊꯛꯇ ꯂꯩꯔꯤꯕ MPAꯒꯤ ꯇꯤꯝ ꯑꯁꯤ ꯂꯧꯊꯣꯛꯑꯅꯤ ꯍꯥꯏꯕ ꯑꯩꯈꯣꯏꯒꯤ ꯄꯥꯎ ꯂꯩꯕꯗꯒꯤ ꯑꯩꯈꯣꯏꯒꯤ ꯏꯔꯝꯗꯝ ꯀꯟꯕ ꯂꯨꯞ ꯑꯃꯗꯤ United Committee of Pukhao and Makeng Dolaithabi GPꯅ ꯏꯔꯝꯗꯝ ꯃꯥꯏꯀꯩꯗ ꯏꯃꯥ ꯏꯕꯦꯜꯁꯤꯡꯅ ꯃꯈꯣꯏ ꯆꯠꯈ꯭ꯔꯅꯤ ꯍꯥꯏꯕꯗꯒꯤ ꯃꯥꯏꯀꯩꯁꯤꯗ ꯌꯥꯝꯅ ꯁꯥꯡꯅ ꯆꯍꯤ 2 ꯁꯥꯟꯇꯤ ꯂꯩꯔꯛꯂꯤꯕ ꯑꯁꯤ ꯃꯈꯣꯏ ꯆꯠꯈ꯭ꯔꯒꯗꯤ ꯑꯃꯨꯛ ꯀꯔꯤ ꯐꯤꯕꯝꯗ ꯂꯩꯒꯗꯒꯦ ꯍꯥꯏꯕ ꯑꯋꯥꯕ ꯅꯨꯡꯅꯥꯡꯕ ꯂꯩꯕꯗꯒꯤ ꯉꯁꯤꯁꯦ ꯑꯣꯅꯔꯦꯕꯜ CM ꯎꯅꯖꯕꯅꯤ꯫ ꯌꯥꯎꯍꯜꯂꯣ꯫ ꯑꯩ ꯏꯁꯥꯒꯤ ꯃꯤꯡ ꯊꯣꯛꯆꯣꯝ ꯁꯟꯖꯣꯏ ꯁꯤꯡ, United Committee of Pukhao and Makeng Dolaithabi GPꯒꯤ president ꯑꯣꯏꯅ ꯐꯝ ꯄꯨꯖꯕꯅꯤ꯫ ꯉꯁꯤꯁꯤ ꯑꯩꯈꯣꯏꯒꯤ ꯃꯥꯏꯀꯩꯒꯤ ꯑꯦꯄꯦꯛꯁ ꯕꯣꯗꯤ ꯑꯅꯤ ꯑꯣꯏꯔꯤꯕ ꯏꯔꯝꯗꯝ ꯀꯟꯕ ꯂꯨꯞ ꯏꯀꯜ, ꯑꯗꯨꯒ United Committee of Pukhao and Makeng Dolaithabi GP, ꯑꯩꯈꯣꯏꯒꯤ ꯑꯦꯄꯦꯛꯁ ꯕꯣꯗꯤ ꯑꯅꯤ ꯑꯁꯤꯅ ꯑꯩꯈꯣꯏꯒꯤ ꯀꯦꯟꯗ꯭ꯔꯒꯤ ꯑꯣꯅꯔꯦꯕꯜ MLA ꯑꯣꯏꯕꯤꯔꯤꯕ, ꯀꯦꯟꯗ꯭ꯔꯒꯤꯗꯤ ꯃꯄꯤ ꯃꯄꯥ ꯑꯣꯏꯕꯤꯔꯤꯕ ꯑꯩꯈꯣꯏꯒꯤ ꯑꯣꯅꯔꯦꯕꯜ MLA ꯃꯤꯡ ꯑꯣꯏꯅ ꯍꯪꯒꯠꯆꯔꯕꯗ Th ꯁꯣꯇꯦꯁꯣꯔ ꯁꯤꯡꯍꯒ ꯑꯩꯈꯣꯏꯒꯤ ꯑꯣꯅꯔꯦꯕꯜ ꯆꯤꯐ ꯃꯤꯅꯤꯁꯇꯔ ꯉꯁꯤꯁꯤ ꯎꯅꯕ ꯂꯥꯛꯆꯕꯅꯤ꯫ ꯑꯩꯈꯣꯏꯅ ꯉꯁꯤ CM ꯎꯅꯖꯔꯤꯕꯒꯤ ꯃꯔꯝꯁꯤꯅ ꯀꯔꯤꯅꯣ ꯍꯥꯏꯕ ꯀꯥꯟꯗ, ꯉꯁꯤꯃꯛ ꯑꯩꯈꯣꯏꯒꯤ ꯅꯣꯡꯁꯨꯝꯒꯤ ꯆꯤꯡꯊꯛꯇ ꯂꯩꯔꯤꯕ MPAꯒꯤ ꯇꯤꯝ ꯑꯁꯤ ꯂꯧꯊꯣꯛꯑꯅꯤ ꯍꯥꯏꯕ ꯑꯩꯈꯣꯏꯒꯤ ꯄꯥꯎ ꯂꯩꯕꯗꯒꯤ ꯑꯩꯈꯣꯏꯒꯤ ꯏꯔꯝꯗꯝ ꯀꯟꯕ ꯂꯨꯞ ꯑꯃꯗꯤ United Committee of Pukhao and Makeng Dolaithabi GPꯅ ꯏꯔꯝꯗꯝ ꯃꯥꯏꯀꯩꯗ ꯏꯃꯥ ꯏꯕꯦꯜꯁꯤꯡꯅ ꯃꯈꯣꯏ ꯆꯠꯈ꯭ꯔꯅꯤ ꯍꯥꯏꯕꯗꯒꯤ ꯃꯥꯏꯀꯩꯁꯤꯗ ꯌꯥꯝꯅ ꯁꯥꯡꯅ ꯆꯍꯤ 2 ꯁꯥꯟꯇꯤ ꯂꯩꯔꯛꯂꯤꯕ ꯑꯁꯤ ꯃꯈꯣꯏ ꯆꯠꯈ꯭ꯔꯒꯗꯤ ꯑꯃꯨꯛ ꯀꯔꯤ ꯐꯤꯕꯝꯗ ꯂꯩꯒꯗꯒꯦ ꯍꯥꯏꯕ ꯑꯋꯥꯕ ꯅꯨꯡꯅꯥꯡꯕ ꯂꯩꯕꯗꯒꯤ ꯉꯁꯤꯁꯦ ꯑꯣꯅꯔꯦꯕꯜ CM ꯎꯅꯖꯕꯅꯤ꯫ ꯑꯣꯅꯔꯦꯕꯜ CM ꯎꯅꯕ ꯀꯥꯟꯗ ꯑꯩꯈꯣꯏꯅ ꯍꯥꯏꯖꯕꯁꯤ, ꯆꯍꯤ 2 ꯆꯨꯞꯅ ꯂꯩꯔꯛꯄꯗꯒꯤ ꯉꯁꯤ ꯐꯥꯎꯕ ꯁꯥꯟꯇꯤ ꯂꯩꯗꯅ ꯍꯣꯠꯅꯔꯛꯂꯤꯕ ꯁꯔꯀꯥꯔꯒꯤꯁꯨ ꯃꯇꯦꯡ ꯄꯥꯡꯕꯅꯦꯅ ꯑꯩꯈꯣꯏꯅꯗꯤ ꯈꯟꯖꯔꯤꯕ MPAꯁꯦ ꯃꯈꯥ ꯇꯥꯅ ꯂꯩꯊꯅꯕ ꯍꯥꯏꯗꯅ ꯑꯩꯈꯣꯏ ꯑꯣꯅꯔꯦꯕꯜ CMꯗ ꯑꯩꯈꯣꯏ ꯇꯛꯁꯟꯖꯕꯅꯤ꯫ ꯑꯗꯨꯕꯨ ꯑꯣꯅꯔꯦꯕꯜ CMꯅ ꯑꯩꯈꯣꯏꯗ ꯇꯥꯛꯄꯤꯔꯛꯄꯁꯤ ꯑꯩꯈꯣꯏꯒꯤ ꯍꯧꯖꯤꯛ ꯄꯥꯝꯕꯩꯅ ꯂꯨꯆꯤꯡꯕ MPAꯒꯤ ꯇꯤꯝꯒ ꯑꯩꯈꯣꯏꯒꯤ ꯁꯦꯟꯇꯔꯒ ꯄꯤꯁ ꯇꯣꯛ ꯇꯧꯅꯔꯤꯕ ꯑꯁꯤ ꯁꯦꯟꯇꯔꯒꯤ ꯂꯦꯚꯦꯜꯗ ꯇꯧꯕ ꯋꯥꯔꯤ ꯁꯥꯟꯅꯕꯅꯤꯅ ꯑꯩꯈꯣꯏꯒꯤ ꯃꯥꯒꯤ ꯊꯥꯛꯇ, ꯁ꯭ꯇꯦꯠꯀꯤ ꯊꯥꯛꯇ ꯆꯤꯐ ꯃꯤꯅꯤꯁꯇꯔ ꯃꯥꯅ ꯌꯥꯎꯁꯟꯕ ꯌꯥꯗꯕ ꯑꯗꯨꯒꯨꯝꯕ ꯊꯥꯛ ꯑꯃꯗ ꯂꯩꯕꯅꯤꯅ ꯃꯗꯨ ꯃꯥꯒꯤ ꯑꯣꯏꯅꯗꯤ ꯀꯩꯝꯇ ꯃꯥ ꯉꯝꯗꯕ ꯍꯥꯏꯇꯥꯔꯦ꯫ ꯑꯗꯨꯒꯤ ꯃꯇꯥꯡꯗꯨꯗ ꯃꯥꯅ ꯍꯥꯏꯕꯤꯕꯁꯦ, ꯃꯥꯒꯤ ꯑꯄꯥꯝꯕꯒꯤ ꯃꯇꯨꯡ ꯏꯟꯅꯗꯤ ꯀꯔꯤꯒꯨꯝꯕ ꯃꯁꯤꯁꯤꯅ ꯂꯧꯊꯣꯛꯈꯤꯕ ꯇꯥꯔꯒꯗꯤ ꯁ꯭ꯇꯦꯠ ꯐꯣꯔꯁ ꯊꯝꯅꯤꯡꯕꯒꯤ ꯑꯄꯥꯝꯕ ꯃꯥꯅꯗꯤ ꯊꯝꯕꯤꯍꯧꯋꯤ꯫ ꯑꯗꯨꯕꯨ ꯃꯥꯏꯀꯩꯒꯤ ꯄ꯭ꯔꯖꯥꯁꯤꯡꯒꯤ ꯑꯄꯥꯝꯕꯒꯤ ꯃꯇꯨꯡ ꯏꯟꯅ ꯑꯩꯈꯣꯏꯅ ꯌꯥꯔꯒꯗꯤ ꯑꯣꯅꯔꯦꯕꯜ CMꯁꯨ ꯂꯝꯗꯝꯁꯤꯒꯤ ꯃꯤꯍꯨꯠ, ꯑꯩꯈꯣꯏꯒꯤ ꯃꯄꯤ ꯃꯄꯥ ꯑꯃ ꯑꯣꯏꯕꯅꯤꯅ ꯁꯦꯟꯇꯔꯗ ꯇꯛꯅꯕꯤꯔꯒ ꯃꯈꯥ ꯇꯥꯅ ꯄꯥꯝꯕꯩꯅ ꯂꯨꯆꯤꯡꯕ UNLMPAꯒꯤ ꯇꯤꯝ ꯑꯁꯤ ꯃꯈꯥ ꯇꯥꯅ ꯂꯩꯕꯤꯅꯕꯅ ꯍꯥꯏꯖꯕꯅꯤ꯫ ꯑꯗꯨꯕꯨ ꯑꯣꯅꯔꯦꯕꯜ CMꯅ ꯑꯩꯈꯣꯏꯗ ꯀꯃꯤꯠꯃꯦꯟ ꯑꯃꯈꯛ ꯊꯝꯕꯤꯔꯛꯏ, ꯃꯗꯨꯗꯤ ꯃꯈꯥ ꯇꯥꯅ ꯃꯐꯝꯁꯤꯗ ꯑꯃꯨꯛ ꯍꯟꯅ ꯅꯣꯡꯃꯩ ꯃꯈꯣꯟ ꯇꯥꯗꯅꯕ ꯃꯗꯨꯒꯤ ꯔꯦꯁꯄꯣꯟꯁꯤꯕꯤꯂꯤꯇꯤꯗꯨ ꯃꯥ ꯂꯧꯖꯒꯅꯤ, ꯇꯥꯍꯜꯂꯣꯏ ꯍꯥꯏꯗꯅ ꯑꯩꯈꯣꯏꯗ ꯇꯥꯛꯄꯤꯔꯛꯏ꯫ ꯑꯗꯨꯒ ꯂꯣꯏꯅ ꯂꯣꯏꯅꯅ ꯍꯣꯝ ꯀꯃꯤꯁꯅꯔ, ꯑꯗꯨꯒ ꯑꯩꯈꯣꯏꯒꯤ SP, ꯑꯗꯨꯒ DC ꯌꯥꯎꯅ ꯍꯌꯦꯡ ꯃꯐꯝꯗꯨ ꯁ꯭ꯄꯣꯠꯇꯨꯗ ꯆꯠꯂꯒ ꯑꯩꯈꯣꯏꯒꯤ ꯖꯒꯥꯗꯨ ꯌꯦꯡꯁꯤꯟꯒꯅꯤ, ꯑꯗꯨꯒ ꯀꯔꯤ ꯀꯔꯤ ꯈꯣꯡꯊꯥꯡ ꯂꯧꯈꯠꯄ ꯌꯥꯕꯒꯦ ꯍꯥꯏꯕꯗꯨ ꯌꯦꯡꯁꯤꯟꯒꯦ ꯍꯥꯏꯗꯅ ꯑꯩꯈꯣꯏꯗ ꯇꯥꯛꯄꯤꯔꯛꯏ꯫ ꯑꯩꯈꯣꯏꯅꯁꯨ ꯑꯩꯈꯣꯏꯒꯤ ꯂꯩꯔꯤꯕ ꯃꯥꯏꯀꯩꯒꯤ ꯄ꯭ꯔꯖꯥꯁꯤꯡꯒꯤ ꯑꯄꯥꯝꯕ ꯀꯔꯤ ꯂꯩꯔꯤꯕꯒꯦ, ꯑꯣꯅꯔꯦꯕꯜ CMꯅ ꯇꯝꯕꯤꯔꯛꯏꯕ ꯄꯥꯎꯗꯨꯁꯨ ꯃꯌꯥꯝꯗ ꯇꯝꯖꯔꯒ ꯑꯩꯈꯣꯏ ꯇꯤꯡꯅ ꯇꯥꯟꯅꯕꯒꯤ ꯇꯥꯟꯖꯥ ꯑꯃ ꯂꯧꯖꯒꯦ ꯍꯥꯏꯔꯒ ꯑꯩꯈꯣꯏ ꯉꯁꯤꯒꯤ ꯃꯤꯐꯝꯁꯦ ꯂꯣꯏꯁꯤꯜꯂꯒ ꯑꯗꯨꯃꯥꯏꯅ ꯊꯣꯛꯆꯔꯛꯄ꯫ ꯁ꯭ꯇꯦꯠ ꯐꯣꯔꯁ ꯊꯝꯕꯒꯤ ꯑꯄꯥꯝꯕꯒꯤ ꯃꯑꯣꯡꯗ ꯂꯩꯍꯧꯏ, ꯑꯗꯨꯕꯨ ꯑꯩꯈꯣꯏꯅ ꯆꯞ ꯆꯥꯕ ꯃꯗꯨ ꯍꯣꯏ ꯍꯥꯏꯕꯗꯤ ꯍꯥꯏꯔꯝꯗꯦ, ꯃꯔꯝꯗꯤ ꯑꯩꯈꯣꯏꯒꯤ ꯄ꯭ꯔꯖꯥꯒꯤ ꯑꯄꯥꯝꯕ ꯀꯔꯤ ꯂꯩꯔꯤꯒꯦ ꯍꯥꯏꯕꯗꯣ ꯇꯥꯟꯅꯅꯕꯒꯤ ꯇꯥꯟꯖꯥ ꯑꯃ ꯂꯧꯖꯒꯦ ꯍꯥꯏꯗꯅ ꯑꯩꯈꯣꯏ ꯑꯗꯨꯃꯥꯏꯅ꯫ ꯗꯣꯂꯥꯏꯊꯕꯤꯒꯤ ꯃꯇꯥꯡꯁꯦ ꯃꯣꯏ ꯍꯣꯡꯖꯟꯅꯕꯒꯤ ꯋꯥꯔꯤꯗꯤ ꯍꯥꯏꯐꯦꯠ ꯄꯜꯍꯧꯏ꯫ ꯑꯗꯨꯃꯗꯤ ꯑꯗꯨꯒꯤ ꯃꯇꯥꯡꯗꯨꯗꯤ ꯌꯥꯝ ꯀꯨꯞꯁꯟꯅꯕꯨꯗꯤ ꯉꯁꯤꯁꯦ ꯑꯩꯈꯣꯏ ꯅꯩꯅꯔꯨꯗ꯭ꯔꯦ ꯍꯥꯏꯇꯥꯔꯦ꯫ ꯑꯗꯨꯒ ꯏꯔꯥꯡ ꯍꯧꯔꯛꯄ, ꯑꯗꯨꯒ ꯑꯩꯈꯣꯏꯒꯤ ꯖꯒꯥꯗꯨꯗ ꯃꯩꯇꯩ ꯍꯟꯖꯟꯕ ꯀꯥꯟꯗ ꯀꯨꯀꯤ ꯂꯝꯍꯦꯟ ꯇꯨꯍꯦꯟꯕꯁꯤꯡꯅ ꯂꯩꯕ ꯌꯥꯔꯣꯏꯅ ꯍꯥꯏꯕ ꯄꯣꯠꯇꯨ ꯚꯥꯞ ꯇꯥꯅꯗꯕꯗꯒꯤ ꯊꯣꯛꯈꯤꯕꯅꯤ꯫ ꯑꯗꯣ ꯃꯥꯅ ꯄꯥꯎ ꯂꯧꯕ ꯀꯥꯟꯗꯁꯨ ꯑꯗꯨꯒꯨꯝꯕꯒꯤ ꯄꯣꯠꯇꯤ ꯂꯩꯇ꯭ꯔꯦ꯫ ꯃꯈꯥ ꯇꯥꯅ ꯗꯣꯂꯥꯏꯊꯕꯤꯒꯤꯗꯤ ꯍꯣꯡꯖꯤꯟꯕꯒꯤ ꯑꯌꯥꯕ ꯑꯗꯨꯝ ꯂꯩꯔꯅꯤ ꯍꯥꯏꯗꯅ ꯑꯗꯨꯃꯥꯏꯅꯗꯤ ꯑꯩꯈꯣꯏꯗ ꯇꯥꯛꯄꯤ꯫ ꯉꯁꯤ ꯊꯣꯛꯏꯕ ꯏꯔꯥꯡꯁꯤꯒ ꯃꯔꯤ ꯂꯩꯅꯅ ꯑꯩꯈꯣꯏꯁꯦ ꯁꯣꯝꯗ ꯆꯦꯟꯕ ꯆꯣꯡꯕ ꯇꯧꯕꯅꯤꯅ ꯑꯗꯨꯒꯤ ꯃꯔꯝꯗꯤ ꯌꯥꯝ ꯀꯨꯞꯅ ꯑꯩꯈꯣꯏꯁꯨ ꯈꯪꯖꯗ꯭ꯔꯦ ꯍꯥꯏꯇꯥꯔꯦ꯫